ꯂꯈꯤꯄꯨꯔ ꯑꯣꯟꯂꯥꯏꯟꯅ ꯄꯨꯊꯣꯛꯆꯕ ꯁꯦꯞꯇꯦꯝꯕꯔꯒꯤ ꯇꯥꯡ 24, ꯏꯔꯥꯏ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯀꯁꯥꯔ ꯄꯂꯥꯔꯕꯣꯟꯗ ꯂꯝꯌꯥꯟꯕ ꯍꯤꯖꯝ ꯏꯔꯥꯕꯣꯠꯀꯤ ꯃꯤꯇꯝ ꯑꯃ ꯃꯥꯏꯈꯨꯝ ꯍꯥꯡꯕꯒꯤ ꯊꯧꯔꯝ ꯄꯥꯡꯊꯣꯛꯂꯒꯅꯤ꯫ ꯇꯣꯉꯥꯟ ꯇꯣꯉꯥꯟꯕ ꯇ꯭ꯔꯦꯗꯁꯇ ꯑꯁꯥꯝ ꯔꯥꯏꯐꯜꯁꯅ ꯇ꯭ꯔꯦꯗꯁꯃꯦꯟ 1230ꯒꯤ ꯊꯕꯛ ꯂꯧꯒꯗꯧꯔꯤ꯫ ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ 21ꯁꯨꯕ ꯐꯥꯎꯟꯗꯦꯁꯟ ꯗꯦꯒꯤ ꯊꯧꯔꯝ ꯄꯥꯡꯊꯣꯛꯈ꯭ꯔꯦ꯫ ꯑꯁꯥꯝ, ꯃꯅꯤꯄꯨꯔ, ꯅꯥꯒꯥꯂꯦꯟ ꯖꯂꯤꯌꯥꯡꯔꯣꯡ ꯕꯣꯗꯤꯒꯤ ꯄ꯭ꯔꯦꯁꯤꯗꯦꯟꯠ ꯑꯣꯏꯔꯝꯕ ꯑꯊꯣꯟ ꯑꯕꯣꯟꯃꯥꯏꯕꯨ ꯁꯛꯈꯪꯗꯕꯁꯤꯡꯅ ꯐꯥꯗꯨꯅ ꯄꯨꯈ꯭ꯔꯒ ꯍꯥꯠꯇꯣꯛꯄꯤꯔꯝꯂꯦ꯫ ꯑꯃꯁꯨꯡ ꯑꯁꯥꯝꯗ ꯃꯤꯑꯣꯏ 371ꯒꯤ ꯃꯁꯥꯗ ꯀꯣꯚꯤꯗꯀꯤ ꯑꯅꯧꯕ ꯀꯦꯁ ꯊꯦꯡꯅꯈ꯭ꯔꯦ꯫ ꯄꯣꯖꯤꯇꯤꯚ ꯑꯣꯏꯕꯒꯤ ꯆꯥꯡ ꯆꯥꯗ 0.58 ꯑꯣꯏꯔꯤ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯍꯤꯖꯝ ꯏꯔꯥꯕꯣꯠ ꯅꯤꯡꯁꯤꯡ ꯂꯨꯞ ꯄꯂꯥꯔꯕꯣꯟꯅ ꯁꯤꯟꯗꯨꯅ ꯂꯥꯛꯂꯤꯕ ꯁꯦꯞꯇꯦꯝꯕꯔꯒꯤ ꯇꯥꯡ 26, ꯅꯣꯡꯃꯥꯏꯖꯤꯡ ꯅꯨꯃꯤꯠꯇ ꯀꯁꯥꯔꯒꯤ ꯄꯂꯥꯔꯕꯣꯟꯗ ꯂꯝꯌꯥꯟꯕ ꯍꯤꯖꯝ ꯏꯔꯥꯕꯣꯠꯀꯤ ꯃꯤꯇꯝ ꯑꯃ ꯃꯥꯏꯈꯨꯝ ꯍꯥꯡꯒꯗꯧꯔꯤ꯫ ꯃꯤꯇꯝ ꯑꯁꯤ ꯄꯦꯇ꯭ꯔꯤꯑꯣꯇꯤꯛ ꯔꯥꯏꯇꯔꯁ ꯐꯣꯔꯝ ꯃꯅꯤꯄꯨꯔꯅ ꯊꯧꯔꯥꯡ ꯇꯧꯗꯨꯅ ꯄꯤꯕꯤꯔꯛꯄꯅꯤ ꯍꯥꯏꯔꯤ꯫ ꯊꯧꯔꯝ ꯑꯁꯤꯗ ꯂꯈꯤꯄꯨꯔꯒꯤ MLA ꯀꯧꯁꯤꯛ ꯔꯥꯏꯅꯆꯤꯡꯕ ꯑꯈꯟꯅꯕ ꯃꯤꯑꯣꯏꯁꯤꯡ ꯁꯔꯨꯛ ꯌꯥꯒꯗꯧꯔꯤ ꯑꯃꯁꯨꯡ ꯃꯤꯇꯝ ꯑꯁꯤ ꯄꯦꯇ꯭ꯔꯤꯑꯣꯇꯤꯛ ꯔꯥꯏꯇꯔꯁ ꯐꯣꯔꯝ ꯃꯅꯤꯄꯨꯔꯒꯤ ꯄ꯭ꯔꯦꯁꯤꯗꯦꯟꯠ ꯅꯥꯎꯔꯣꯏꯕꯝ ꯈꯝꯕ ꯂꯨꯋꯥꯡꯅ ꯃꯥꯏꯈꯨꯝ ꯍꯥꯡꯒꯅꯤ꯫ ꯊꯧꯔꯝꯗ ꯍꯤꯖꯝ ꯏꯔꯥꯕꯣꯠ ꯅꯤꯡꯁꯤꯡ ꯂꯨꯞꯀꯤ ꯄ꯭ꯔꯦꯁꯤꯗꯦꯟꯠ ꯈꯥꯏꯗꯦꯝ ꯒꯧꯔꯍꯔꯤꯅ ꯄ꯭ꯔꯦꯁꯥꯏꯗ ꯇꯧꯒꯅꯤ ꯍꯥꯏꯔꯤ꯫ ꯅꯥꯀꯜ ꯑꯃꯔꯣꯝꯗ, ꯅꯍꯥꯔꯣꯜ ꯈꯣꯔꯤꯔꯣꯜ ꯁꯤꯜꯂꯨꯞ ꯑꯁꯥꯝꯅ ꯁꯤꯟꯗꯨꯅ ꯂꯥꯛꯂꯤꯕ ꯁꯦꯞꯇꯦꯝꯕꯔꯒꯤ ꯇꯥꯡ 30, ꯁꯒꯣꯜꯁꯦꯟ ꯅꯨꯃꯤꯠꯇ ꯁꯥꯎꯊ ꯕꯣꯔꯥꯛ ꯍꯣꯜ, ꯕꯤꯅꯥꯀꯥꯟꯗꯤꯗ 125ꯁꯨꯕ ꯏꯔꯥꯕꯣꯠ ꯅꯤꯡꯁꯤꯡ ꯊꯧꯔꯝ ꯄꯥꯡꯊꯣꯛꯂꯒꯅꯤ꯫ ꯊꯧꯔꯝ ꯑꯁꯤꯗ ꯂꯧꯃꯤ ꯂꯨꯞ ꯑꯁꯥꯝꯅ ꯂꯥꯏꯍꯨꯏ, ꯏꯝꯐꯥꯜ ꯇꯣꯀꯤꯁ ꯑꯃꯁꯨꯡ ꯁꯤꯑꯣꯝꯒ ꯈꯨꯠꯁꯝꯅꯔꯒ ꯄꯨꯊꯣꯛꯄ ꯑꯈꯨ ꯆꯤꯉꯥꯡꯕꯝ, ꯆꯥꯎꯕ ꯊꯤꯌꯥꯝ ꯑꯃꯁꯨꯡ ꯃꯪꯀꯥ ꯃꯌꯥꯡꯂꯝꯕꯝꯅ ꯁꯛꯄ ꯊꯣꯛꯆꯣꯝ ꯉꯧꯕꯅ ꯁꯩꯔꯦꯡꯕ, ꯃꯉꯥꯟ ꯁꯅꯥ ꯃꯌꯥꯡꯂꯝꯕꯝꯅ ꯀꯝꯄꯣꯖ ꯇꯧꯕ ꯏꯄꯨꯒꯤ ꯂꯝ ꯏꯕꯦꯟꯒꯤ ꯂꯧ ꯍꯥꯏꯅ ꯁꯩꯍꯧꯕ ꯂꯧꯃꯤ ꯏꯁꯩ ꯑꯃꯁꯨ ꯅꯨꯃꯤꯠ ꯑꯁꯤꯒꯤ ꯑꯌꯨꯛꯀꯤ ꯄꯨꯡ 11:45ꯗ ꯔꯤꯂꯤꯖ ꯇꯧꯒꯗꯧꯔꯤ꯫ ꯍꯧꯒꯠꯂꯣ, ꯍꯧꯒꯠꯂꯣ, ꯍꯧꯒꯠꯂꯣ꯫ ꯇꯣꯉꯥꯟꯕ ꯇ꯭ꯔꯦꯗꯁꯇ ꯑꯁꯥꯝ ꯔꯥꯏꯐꯜꯁꯅ ꯇ꯭ꯔꯦꯗꯁꯃꯦꯟ 1230ꯒꯤ ꯊꯕꯛ ꯂꯧꯒꯗꯧꯔꯤ꯫ ꯃꯍꯩꯒꯤ ꯊꯥꯛ ꯁꯛꯈꯪꯂꯕ ꯕꯣꯔꯗꯀꯤ ꯀ꯭ꯂꯥꯁ 10 ꯅꯠꯇ꯭ꯔꯒ ꯍꯥꯌꯔ ꯁꯦꯀꯦꯟꯗꯔꯤ ꯄꯥꯁ ꯇꯧꯕꯒ ꯂꯣꯏꯅꯅ ITI pass ꯇꯧꯕ ꯑꯣꯏꯒꯗꯕꯅꯤ꯫ ꯆꯍꯤ ꯑꯁꯤꯒꯤ ꯑꯥꯒꯁꯀꯤ ꯇꯥꯡ 1ꯗ ꯃꯁꯥꯒꯤ ꯆꯍꯤ 18ꯗꯒꯤ 23ꯒꯤ ꯃꯅꯨꯡꯗ ꯂꯩꯕ ꯑꯣꯏꯒꯗꯕꯅꯤ꯫ ꯑꯣꯟꯂꯥꯏꯟ ꯑꯦꯄ꯭ꯂꯤꯀꯦꯁꯟ ꯁꯦꯞꯇꯦꯝꯕꯔꯒꯤ ꯇꯥꯡ 11ꯗꯒꯤ ꯍꯧꯈ꯭ꯔꯦ, ꯑꯗꯨꯒ ꯑꯦꯄ꯭ꯂꯤꯀꯦꯁꯟ ꯂꯧꯁꯤꯟꯕꯒꯤ ꯑꯔꯣꯏꯕ ꯃꯇꯝꯅ ꯂꯥꯛꯂꯤꯕ ꯑꯣꯛꯇꯣꯕꯔꯒꯤ ꯇꯥꯡ 25ꯗ ꯑꯣꯏꯒꯅꯤ꯫ ꯑꯀꯨꯞꯄ ꯃꯔꯣꯜꯒꯤꯗꯃꯛ ꯑꯁꯥꯝ ꯔꯥꯏꯐꯜꯁꯀꯤ ꯋꯦꯕꯁꯥꯏꯠ www.assamrifles.gov.in ꯍꯥꯏꯔꯤꯕ ꯋꯦꯕꯁꯥꯏꯠ ꯑꯁꯤꯗꯒꯤ ꯈꯪꯕ ꯌꯥꯒꯅꯤ꯫ ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ 21ꯁꯨꯕ ꯐꯥꯎꯟꯗꯦꯁꯟ ꯗꯦꯒꯤ ꯊꯧꯔꯝ ꯉꯔꯥꯡ ꯑꯌꯨꯛ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗ ꯂꯩꯕ ꯌꯨꯅꯤꯌꯟ ꯑꯁꯤꯒꯤ ꯀꯟꯐꯔꯦꯟꯁ ꯍꯣꯜꯗ ꯄꯥꯡꯊꯣꯛꯈ꯭ꯔꯦ꯫ ꯊꯧꯔꯝ ꯑꯗꯨꯗ KH Janaki, ꯑꯙ꯭ꯌꯛꯁ, ꯖꯤꯔꯤꯕꯥꯝ ꯖꯤꯂꯥ ꯄꯔꯤꯁꯗ, ꯉꯥꯊꯦꯝ ꯕꯤꯁ꯭ꯋꯖꯤꯠ, Advisor, All Jiribam Working Journalist Union ꯑꯃꯗꯤ ꯌꯨꯅꯤꯌꯟꯒꯤ ꯄ꯭ꯔꯦꯁꯤꯗꯦꯟꯠ ꯖꯣꯏꯃꯪꯒꯣꯜꯅ ꯃꯊꯪꯁꯤꯠꯅ ꯆꯤꯐ ꯒꯦꯁ꯭ꯠ, ꯄ꯭ꯔꯦꯁꯤꯗꯦꯟꯠ ꯑꯃꯗꯤ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯃꯅꯤꯄꯨꯔ ꯂꯩꯉꯥꯛꯅ ꯄꯤꯔꯤꯕ ꯀꯣꯚꯤꯗꯀꯤ SOP ꯉꯥꯛꯇꯨꯅ ꯄꯥꯡꯊꯣꯛꯈꯤꯕ ꯊꯧꯔꯝ ꯑꯗꯨꯗ ꯖꯤꯔꯤꯕꯥꯝꯗ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯗꯤ ꯃꯍꯩꯔꯣꯏ ꯂꯨꯞꯁꯤꯡꯒꯤ ꯂꯨꯆꯤꯡꯕ ꯀꯌꯥꯁꯨ ꯁꯔꯨꯛ ꯌꯥꯈꯤ ꯍꯥꯏꯔꯤ꯫ ꯖꯤꯔꯤꯕꯥꯝꯒꯤ ꯂꯩꯈꯤꯗ꯭ꯔꯕ ꯄꯥꯎꯃꯤꯁꯤꯡꯒꯤ ꯃꯐꯝꯗ ꯂꯩꯁꯨ ꯀꯠꯄ ꯑꯃꯗꯤ ꯃꯈꯣꯏꯒꯤ ꯏꯃꯨꯡ ꯃꯅꯨꯡꯒꯤ ꯃꯤꯑꯣꯏꯁꯤꯡꯗ ꯈꯨꯗꯣꯜꯄꯣꯠ ꯄꯤꯗꯨꯅ ꯏꯀꯥꯏ ꯈꯨꯝꯅꯕ ꯎꯠꯈꯤ꯫ ꯊꯧꯔꯝ ꯑꯗꯨꯒ ꯃꯔꯤ ꯂꯩꯅꯅ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ ꯑꯦꯗꯚꯥꯏꯖꯔ ꯉꯥꯊꯦꯝ ꯕꯤꯁ꯭ꯋꯖꯤꯠꯅ ꯐꯣꯡꯗꯣꯛꯈꯤꯕꯗ, ꯖꯤꯔꯤꯕꯥꯝꯗ ꯂꯩꯔꯤꯕ ꯄꯥꯎꯃꯤ ꯈꯨꯗꯤꯡꯃꯛꯅ ꯊꯃꯣꯏ ꯁꯦꯡꯅ ꯄꯨꯛꯆꯦꯜ ꯈꯣꯏꯖꯦꯜ ꯇꯤꯟꯅꯅ ꯏ-ꯄꯥꯎ ꯐꯪꯍꯟꯕꯒꯤ ꯊꯕꯛ ꯄꯥꯡꯊꯣꯛꯇꯨꯅ ꯂꯥꯛꯂꯤ ꯍꯥꯏꯔꯗꯨꯅ, ꯃꯇꯨꯡꯗꯁꯨ ꯍꯦꯟꯅ ꯃꯥꯏ ꯄꯥꯛꯅ ꯄꯥꯡꯊꯣꯛꯄꯒꯤ ꯑꯄꯥꯝꯕ ꯐꯣꯡꯗꯣꯛꯈꯤ꯫ ꯃꯁꯤ ꯆꯥꯎꯔꯥꯛꯅ ꯆꯍꯤ 21 ꯍꯦꯟꯖꯤꯜꯂꯛꯈ꯭ꯔꯦ꯫ ꯍꯥꯏꯕꯗꯤ ꯐꯥꯎꯟꯗꯦꯁꯟ ꯗꯦꯁꯤꯒꯤ ꯃꯇꯨꯡ ꯏꯟꯅ ꯍꯧꯒꯠꯂꯛꯄ ꯃꯇꯝꯗ ꯌꯥꯝ ꯋꯥꯅ ꯍꯧꯔꯛꯈꯤ ꯑꯩꯈꯣꯏꯁꯤ꯫ ꯑꯩꯈꯣꯏꯒꯤ ꯁꯤꯁꯇꯦꯝ ꯑꯣꯐ ꯀꯝꯃ꯭ꯌꯨꯅꯤꯀꯦꯁꯟꯁꯦ ꯑꯗꯨꯛꯀꯤ ꯃꯇꯤꯛ ꯌꯥꯝ ꯋꯥꯏ꯫ ꯑꯩꯈꯣꯏꯒꯤ ꯁꯄꯣꯔꯇꯔ ꯂꯩꯈꯤꯗꯦ꯫ ꯑꯩꯈꯣꯏꯁꯦ ꯃꯇꯝ ꯑꯗꯨꯗ ꯃꯤꯌꯥꯝꯅ ꯑꯉꯥꯎꯕꯒꯨꯝ ꯈꯟꯅꯈꯤ꯫ ꯄꯥꯎꯃꯤ ꯍꯥꯏꯕꯁꯤ ꯊꯕꯛ ꯂꯩꯇꯕ ꯃꯤꯅꯤ ꯀꯥꯏꯅ ꯑꯩꯈꯣꯏꯗ ꯑꯗꯨꯝ ꯀꯩꯅꯣ ꯇꯧꯕꯤꯔꯛꯈꯤ꯫ ꯑꯗꯨꯕꯨ ꯏꯁꯥꯅ ꯄꯥꯝꯖꯔꯨꯕ ꯁꯤꯟꯐꯝ ꯑꯃꯈꯛ ꯑꯣꯏꯕꯅ ꯉꯁꯤꯁꯨ ꯑꯩꯈꯣꯏ ꯅꯤꯡꯍꯟꯅꯗꯅ ꯑꯗꯨꯝ ꯍꯣꯠꯅꯖꯔꯤ꯫ ꯄꯥꯎꯃꯤ ꯑꯃ ꯑꯣꯏꯕ ꯍꯥꯏꯕꯁꯤ ꯌꯥꯝꯅ ꯂꯥꯏꯕ ꯁꯤꯟꯐꯝ ꯑꯃꯈꯛꯇꯤ ꯅꯠꯇꯦ꯫ ꯌꯦꯡꯕꯗ ꯅꯠꯇ꯭ꯔꯒ ꯇꯧꯕꯗꯗꯤ ꯃꯤꯅ ꯌꯥꯝꯅ ꯂꯥꯏꯅ ꯎꯕꯗꯤ ꯃꯥꯟꯕ, ꯑꯗꯨꯕꯨ ꯃꯅꯨꯡ ꯍꯟꯖꯤꯟꯅ ꯌꯦꯡꯁꯤꯜꯂꯨꯔꯒꯗꯤ ꯌꯥꯝꯅ ꯂꯨꯕ ꯁꯤꯟꯐꯝ ꯑꯃꯈꯛꯅꯤ꯫ ꯑꯩꯈꯣꯏꯒꯤꯗꯤ ꯃꯥꯡꯗꯁꯨ ꯂꯥꯡꯅꯤ, ꯇꯨꯡꯗꯁꯨ ꯂꯥꯟꯅꯦꯕ꯫ ꯇꯦꯛꯅꯤꯀꯦꯜꯗ ꯑꯩꯈꯣꯏ ꯑꯗꯨꯛꯀꯤ ꯃꯇꯤꯛ ꯈꯨꯃꯥꯡ ꯆꯥꯎꯁꯜꯂꯦ꯫ ꯉꯁꯤ ꯍꯧꯖꯤꯛ ꯇꯧꯔꯤꯕ ꯋꯥꯐꯝ, ꯑꯩꯈꯣꯏ ꯍꯧꯖꯤꯛ ꯍꯧꯖꯤꯛ ꯇꯧꯔꯤꯁꯤ ꯑꯇꯣꯞ ꯑꯇꯣꯞꯄ ꯃꯐꯝ ꯀꯌꯥꯗꯁꯨ ꯎꯔꯝꯃꯅꯤ꯫ ꯑꯗꯨꯅ ꯑꯩꯈꯣꯏꯅ ꯑꯁꯨꯛ ꯃꯇꯤꯛ ꯆꯥꯎꯈꯠꯂꯕ ꯃꯇꯝ ꯑꯁꯤꯗ ꯉꯁꯤ ꯂꯩꯔꯤꯕ ꯖꯤꯔꯤꯕꯥꯝꯒꯤ ꯐꯤꯕꯝꯁꯦ, ꯑꯁꯤꯗꯤ ꯉꯁꯤ ꯑꯩꯅ ꯌꯨꯅꯤꯌꯟꯒꯤ ꯃꯦꯝꯕꯔꯁꯤꯡꯗ ꯍꯥꯏꯖꯅꯤꯡꯕꯗꯤ, ꯄꯥꯎꯒꯤ ꯉꯁꯤꯒꯤ ꯊꯧꯗꯣꯛ ꯋꯥꯊꯣꯛ, ꯄꯥꯎ ꯐꯣꯡꯕꯇ ꯅꯠꯇꯅ ꯖꯤꯔꯤꯕꯥꯝꯒꯤ ꯁꯣꯠꯊꯔꯤꯕ ꯑꯩꯈꯣꯏꯒꯤ ꯑꯋꯥꯠ ꯑꯄꯥ ꯃꯌꯥꯝ ꯑꯁꯤꯁꯨ ꯃꯇꯝ ꯃꯇꯝꯗ ꯌꯦꯡꯁꯤꯟꯕꯤꯔꯒ, ꯃꯗꯨ ꯑꯩꯈꯣꯏꯒꯤ ꯖꯤꯔꯤꯕꯥꯝ ꯑꯁꯤꯗꯤ ꯑꯩꯈꯣꯏꯒꯤ ꯏꯝꯐꯥꯜ ꯁꯤꯇꯤꯗꯒꯤ ꯀꯦꯄꯤꯇꯦꯜ, ꯃꯅꯤꯄꯨꯔꯒꯤ ꯀꯦꯄꯤꯇꯦꯜ ꯏꯝꯐꯥꯜꯁꯤꯗꯒꯤ ꯑꯩꯈꯣꯏ ꯑꯗꯨꯛꯀꯤ ꯃꯇꯤꯛ ꯂꯥꯞꯅ ꯂꯩꯕ ꯑꯗꯨꯒꯨꯝꯕ ꯗꯤꯁꯇ꯭ꯔꯤꯛ ꯑꯃ ꯑꯣꯏꯕꯅ, ꯑꯩꯈꯣꯏꯒꯤ ꯄꯥꯎꯁꯤ ꯃꯈꯣꯏꯅ ꯊꯣꯏꯗꯣꯛꯅ ꯍꯦꯟꯅ ꯈꯪꯉꯝꯗ꯭ꯔꯒꯁꯨ, ꯄꯥꯎꯃꯤꯁꯤꯡꯅ ꯌꯧꯍꯟꯕꯤꯔꯒ ꯑꯩꯈꯣꯏꯒꯤ ꯄꯨꯊꯔꯤꯕ ꯃꯌꯥꯝ ꯑꯁꯦ ꯃꯥꯡꯗ ꯄꯨꯈꯠꯄꯗ ꯅꯈꯣꯏꯒꯤꯁꯨ ꯑꯆꯧꯕ ꯊꯧꯗꯥꯡ ꯂꯩ ꯍꯥꯏꯕꯁꯤ ꯑꯩꯅ ꯅꯈꯣꯏꯒꯤ ꯃꯐꯝꯗ ꯊꯝꯅꯤꯡꯏ꯫ ꯑꯁꯥꯝ, ꯃꯅꯤꯄꯨꯔ, ꯅꯥꯒꯥꯂꯦꯟ ꯖꯥꯂꯤꯌꯥꯡꯔꯣꯡ ꯕꯣꯗꯤꯒꯤ ꯄ꯭ꯔꯦꯁꯤꯗꯦꯟꯠ ꯑꯣꯏꯔꯝꯕ ꯑꯗꯨꯒ ꯍꯧꯖꯤꯛꯅ ꯑꯦꯗꯚꯥꯏꯖꯔ ꯑꯣꯏꯔꯤꯕ ꯑꯊꯣꯟ ꯑꯕꯨꯟꯃꯥꯏꯕꯨ ꯃꯁꯛ ꯈꯪꯗꯕꯁꯤꯡꯅ ꯐꯥꯗꯨꯅ ꯄꯨꯈ꯭ꯔꯒ ꯍꯥꯠꯂꯝꯕꯒꯤ ꯊꯧꯑꯣꯡ ꯑꯗꯨꯕꯨ ꯇꯣꯉꯥꯟ ꯇꯣꯉꯥꯟꯕ ꯂꯨꯞ ꯀꯌꯥꯅ ꯌꯥꯅꯤꯡꯗꯕ ꯐꯣꯡꯗꯣꯛꯈꯤꯕꯒ ꯂꯣꯏꯅꯅ ꯊꯧꯗꯣꯛ ꯑꯗꯨꯒꯤ ꯃꯇꯥꯡꯗ ꯑꯋꯥꯡꯕ ꯊꯥꯛꯇ ꯊꯤꯖꯤꯜꯍꯟꯅꯕ ꯗꯥꯕꯤ ꯇꯧꯈ꯭ꯔꯦ꯫ ꯄꯥꯎꯒꯤ ꯂꯤꯈꯨꯟ ꯃꯇꯨꯡ ꯏꯟꯅ, ꯇꯃꯦꯡꯂꯣꯡ ꯖꯤꯂꯥꯗ ꯁꯦꯞꯇꯦꯝꯕꯔꯒꯤ ꯇꯥꯡ 22, ꯌꯨꯝꯁꯀꯩꯁ ꯅꯨꯃꯤꯠꯇ ꯄꯥꯡꯊꯣꯛꯈꯤꯕ ꯒꯣ ꯇꯨ ꯍꯤꯜꯁ ꯊꯧꯔꯝ ꯌꯥꯎꯔꯤꯉꯩꯗ ꯃꯍꯥꯛꯄꯨ ꯁꯛꯈꯪꯗꯕ ꯃꯈꯨꯠꯇ ꯈꯨꯠꯂꯥꯏ ꯄꯥꯏꯕ ꯃꯤꯑꯣꯏꯁꯤꯡꯅ ꯅꯝꯗꯨꯅ ꯐꯥꯈ꯭ꯔꯒ ꯃꯤꯅꯨꯡꯁꯤ ꯌꯥꯎꯗꯅ ꯍꯥꯠꯇꯣꯛꯂꯝꯕꯅꯤ ꯍꯥꯏꯔꯤ꯫ ꯉꯁꯤ ꯁꯦꯞꯇꯦꯝꯕꯔꯒꯤ ꯇꯥꯡ 24 ꯏꯔꯥꯏ ꯅꯨꯃꯤꯠ ꯀꯁꯥꯔ ꯖꯤꯂꯥꯒꯤ ꯃꯅꯨꯡ ꯆꯟꯕꯗ ꯂꯩꯕ ꯕ꯭ꯂꯣꯛ ꯄꯕ꯭ꯂꯤꯛ ꯍꯦꯜꯊ ꯁꯦꯟꯇꯔꯁꯤꯡꯗ ꯀꯣꯚꯤꯗ ꯚꯦꯛꯁꯤꯟꯒꯤ ꯑꯍꯥꯟꯕ ꯗꯣꯁ ꯑꯃꯁꯨꯡ ꯑꯅꯤꯁꯨꯕ ꯗꯣꯁ ꯀꯥꯞꯀꯗꯕ ꯃꯐꯝꯁꯤꯡ ꯚꯤꯗꯤꯑꯣ ꯑꯁꯤꯒꯤ ꯁ꯭ꯀ꯭ꯔꯤꯟꯗ ꯎꯠꯂꯤ꯫ ꯃꯁꯤꯗ ꯑꯅꯤꯁꯨꯕ ꯗꯣꯁ ꯀꯥꯞꯀꯗꯕ ꯃꯤꯑꯣꯏꯁꯤꯡꯗ ꯍꯦꯟꯅ ꯈꯨꯗꯣꯡꯆꯥꯕ ꯄꯤꯒꯅꯤ ꯍꯥꯏꯔꯤ꯫ ꯉꯁꯤ ꯖꯤꯂꯥ ꯑꯁꯤꯒꯤ ꯙꯣꯂꯥꯏ, ꯍꯣꯔꯤꯅꯒꯔ, ꯂꯈꯤꯄꯨꯔ, ꯖꯂꯥꯜꯄꯨꯔ, ꯁꯤꯜꯆꯔ ꯑꯔꯕꯥꯟ, ꯕꯤꯀ꯭ꯔꯝꯄꯨꯔ, ꯎꯗꯥꯔꯕꯣꯟ, ꯁꯣꯅꯥꯏ, ꯕꯣꯔꯈꯣꯂꯥꯅꯆꯤꯡꯕ ꯃꯐꯝꯁꯤꯡ ꯑꯃꯁꯨꯡ ꯁꯤꯜꯆꯔ ꯃꯦꯗꯤꯀꯦꯜꯒꯤ ꯑꯀꯛꯅꯕ ꯃꯐꯝꯁꯤꯡ ꯑꯁꯤꯗ ꯚꯦꯛꯁꯤꯟ ꯀꯥꯞꯄꯒꯤ ꯊꯧꯔꯝ ꯄꯥꯡꯊꯣꯛꯀꯅꯤ ꯍꯥꯏꯔꯤ꯫ ꯑꯁꯥꯝꯗ ꯉꯔꯥꯡ ꯃꯤꯑꯣꯏ 371ꯒꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯄꯣꯖꯤꯇꯤꯚ ꯑꯣꯏꯕꯒꯤ ꯆꯥꯡ ꯆꯥꯗ 0.58 ꯑꯣꯏꯔꯤ꯫ ꯑꯁꯥꯝꯗ ꯉꯔꯥꯡ ꯃꯤꯑꯣꯏ 10 ꯂꯥꯏꯆꯠ ꯑꯁꯤꯅ ꯂꯩꯈꯤꯗꯕꯒ ꯂꯣꯏꯅꯅ ꯂꯩꯈꯤꯗꯕꯒꯤ ꯑꯄꯨꯟꯕ ꯃꯁꯤꯡ 5,827 ꯁꯨꯈ꯭ꯔꯦ꯫ ꯃꯅꯤꯄꯨꯔꯒꯤ ꯍꯛꯁꯦꯜ ꯂꯣꯏꯁꯪꯅ ꯊꯣꯛꯄ ꯄꯥꯎ ꯃꯇꯨꯡ ꯏꯟꯅ ꯃꯤꯑꯣꯏ 194ꯒꯤ ꯃꯁꯥꯗ ꯉꯔꯥꯡ ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯂꯥꯏꯆꯠ ꯑꯁꯤꯅ ꯉꯔꯥꯡ ꯃꯤꯑꯣꯏ ꯑꯅꯤ ꯂꯩꯈꯤꯗꯕꯒ ꯂꯣꯏꯅꯅ ꯂꯩꯈꯤꯗꯕꯒꯤ ꯑꯄꯨꯟꯕ ꯃꯁꯤꯡ 1,838 ꯁꯨꯈ꯭ꯔꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯁꯥꯔ ꯄꯂꯥꯔꯕꯣꯟꯗ ꯂꯝꯌꯥꯟꯕ ꯍꯤꯖꯝ ꯏꯔꯥꯕꯣꯠꯀꯤ ꯃꯤꯇꯝ ꯑꯃ ꯃꯥꯏꯈꯨꯝ ꯍꯥꯡꯕꯒꯤ ꯊꯧꯔꯝ ꯄꯥꯡꯊꯣꯛꯂꯒꯅꯤ꯫ ꯇꯣꯉꯥꯟ ꯇꯣꯉꯥꯟꯕ ꯇ꯭ꯔꯦꯗꯁꯇ ꯑꯁꯥꯝ ꯔꯥꯏꯐꯜꯁꯅ ꯇ꯭ꯔꯦꯗꯁꯃꯦꯟ 1,230ꯒꯤ ꯊꯕꯛ ꯂꯧꯒꯗꯧꯔꯤ꯫ ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ 21ꯁꯨꯕ ꯐꯥꯎꯟꯗꯦꯁꯟ ꯗꯦꯒꯤ ꯊꯧꯔꯝ ꯄꯥꯡꯊꯣꯛꯈ꯭ꯔꯦ꯫ ꯑꯁꯥꯝ, ꯃꯅꯤꯄꯨꯔ, ꯅꯥꯒꯥꯂꯦꯟ ꯖꯂꯤꯌꯥꯡꯔꯣꯡ ꯕꯣꯗꯤꯒꯤ ꯄ꯭ꯔꯦꯁꯤꯗꯦꯟꯠ ꯑꯣꯏꯔꯝꯕ ꯑꯊꯣꯟ ꯑꯕꯣꯟꯃꯥꯏꯕꯨ ꯁꯛꯈꯪꯗꯕꯁꯤꯡꯅ ꯐꯥꯗꯨꯅ ꯄꯨꯈ꯭ꯔꯒ ꯍꯥꯠꯇꯣꯛꯄꯤꯔꯝꯂꯦ꯫ ꯑꯃꯁꯨꯡ ꯑꯁꯥꯝꯗ ꯃꯤꯑꯣꯏ 371ꯒꯤ ꯃꯁꯥꯗ ꯀꯣꯚꯤꯗꯀꯤ ꯑꯅꯧꯕ ꯀꯦꯁ ꯊꯦꯡꯅꯈ꯭ꯔꯦ꯫ ꯄꯣꯖꯤꯇꯤꯚ ꯑꯣꯏꯕꯒꯤ ꯆꯥꯡ ꯆꯥꯗ 0.58 ꯑꯣꯏꯔꯤ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫